ꯃꯌꯥꯝꯕꯨ ꯑꯍꯥꯟꯕꯃꯛꯇꯗ ꯋꯥꯔꯤꯅ ꯆꯣꯝꯅ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯆꯨꯖꯥꯛ ꯃꯈꯣꯡꯗ ꯅꯤꯄꯥꯜꯁꯨꯕ ꯑꯔꯣꯏꯕ ꯇꯥꯡꯀꯛ꯫ ꯉꯁꯤꯒꯤ ꯑꯔꯣꯏꯕ ꯇꯥꯡꯀꯛ ꯑꯁꯤꯗꯅ ꯋꯥꯔꯤꯁꯤꯅ ꯀꯔꯤꯅ ꯄꯣꯠꯂꯣꯏ ꯑꯣꯏꯈꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯃꯤꯟꯅꯔꯁꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯆꯨꯖꯥꯛ ꯃꯈꯣꯡꯗ ꯑꯔꯣꯏꯕ ꯇꯥꯡꯀꯛ꯫ ꯈꯨꯔꯥ ꯑꯃꯗꯤ ꯃꯥꯏꯕ ꯈꯣꯃꯩꯅ ꯄꯤꯛꯂꯤꯕꯤ ꯅꯨꯄꯤ ꯃꯆꯥ ꯑꯗꯨꯕꯨ ꯄꯝꯂꯒ ꯄꯨꯔꯛꯈꯤ꯫ ꯑꯁꯣꯝꯗ ꯀꯥꯟꯇ, ꯃꯥꯒꯤ ꯅꯨꯄꯤ ꯊꯝꯕꯥꯜ ꯑꯃꯗꯤ ꯑꯇꯣꯞꯄ ꯃꯈꯣꯏꯒꯤ ꯌꯨꯝꯒꯤ ꯃꯤꯁꯤꯡꯗꯤ ꯃꯈꯣꯏ ꯍꯜꯂꯛꯄꯗꯣ ꯉꯥꯏꯔꯒ ꯂꯩꯔꯝꯃꯤ꯫ ꯆꯣꯛꯊꯔꯕ, ꯂꯦꯛꯊꯔꯕ ꯑꯉꯥꯡ ꯑꯗꯨꯕꯨ ꯈꯨꯔꯥꯅ ꯄꯝꯂꯒ ꯂꯥꯛꯄꯗꯣ ꯈꯔ ꯂꯥꯞꯅ ꯀꯥꯟꯇꯅ ꯎꯔꯦ꯫ ꯃꯇꯧ ꯑꯗꯨ ꯎꯕꯗ ꯀꯥꯟꯇꯗꯤ ꯇꯁꯦꯡꯅꯃꯛ ꯄꯥꯈꯠꯄꯅꯤ꯫ ꯃꯥꯒꯤ ꯃꯆꯥꯅꯨꯄꯤ ꯑꯁꯦ ꯀꯔꯤ ꯇꯧꯔꯕꯅꯣ ꯍꯥꯏꯗꯨꯅ ꯃꯥꯡꯒꯣꯟꯗ ꯐꯝꯂꯝꯕꯗꯒꯤ ꯌꯥꯝꯅ ꯐꯤꯡꯅ ꯆꯦꯟꯁꯤꯜꯂꯦ꯫ ꯑꯗꯨꯒ ꯈꯨꯔꯥꯒꯤ ꯃꯅꯥꯛꯇ ꯆꯪꯗꯨꯅ ꯀꯥꯟꯇꯅ ꯍꯪꯉꯤ, "ꯈꯨꯔꯥ, ꯈꯨꯔꯥ, ꯑꯉꯥꯡꯁꯤꯕꯨ ꯀꯩꯗꯧꯔꯒꯦ?" ꯀꯥꯟꯇꯅ ꯈꯨꯝꯃꯤ, "ꯀꯩꯁꯨꯝ ꯇꯧꯔꯔꯣꯏ, ꯐꯔꯕꯅꯦ꯫ ꯑꯗꯨꯕꯨ ꯃꯥꯒꯤ ꯃꯁꯥꯗꯒꯤ ꯐꯠꯇꯕ ꯂꯥꯏ ꯊꯣꯛꯈꯤꯕꯗꯨꯗ ꯋꯥꯕ ꯍꯦꯟꯈꯤꯗꯨꯅ ꯋꯥꯟꯊꯈꯤꯕꯅꯦ꯫ ꯐꯛ ꯊꯥꯎꯁꯦ, ꯐꯖꯅ ꯑꯃꯨꯛꯀ ꯇꯨꯝꯍꯟꯁꯦ꯫" ꯑꯁꯨꯝꯅ ꯍꯥꯏꯔꯒ ꯈꯨꯔꯥ ꯑꯗꯨꯅ ꯀꯥꯟꯇꯗ ꯐꯛ ꯊꯥꯍꯜꯂꯝꯃꯤ꯫ ꯑꯗꯨꯒ ꯄꯤꯛꯂꯤꯕꯤ ꯑꯉꯥꯡ ꯑꯗꯨꯕꯨ ꯐꯛ ꯑꯗꯨꯗ ꯅꯤꯡꯉꯥꯏꯗꯅ ꯇꯨꯝꯍꯜꯂꯝꯃꯤ꯫ ꯉꯥꯏꯍꯥꯛꯇꯪꯒꯤ ꯃꯇꯨꯡꯗ ꯃꯥꯏꯕ ꯈꯣꯃꯩꯅ ꯑꯃꯨꯛ ꯃꯥꯒꯤ ꯃꯆꯤꯟꯗꯒꯤ ꯂꯥꯏꯔꯣꯟ ꯇꯤꯂꯣꯟ ꯀꯌꯥ ꯑꯃ ꯁꯣꯜꯂꯦ꯫ ꯑꯗꯨꯒ ꯄꯤꯛꯂꯤꯕꯤ ꯑꯉꯥꯡ ꯑꯗꯨꯒꯤ ꯃꯀꯣꯛꯇ ꯇꯞꯅ ꯇꯞꯅ ꯅꯜꯂꯝꯃꯤ꯫ ꯂꯥꯏ ꯈꯨꯔꯨꯝꯕ, ꯇꯧꯕ ꯌꯥꯕ ꯊꯕꯛ ꯀꯌꯥ ꯑꯃꯗꯤ ꯄꯨꯟꯅ ꯂꯣꯏꯔꯦ꯫ ꯅꯨꯄꯤ ꯃꯆꯥ ꯑꯗꯨꯗꯤ ꯋꯥꯕ ꯍꯦꯟꯈꯤꯕꯅ ꯑꯗꯨꯝ ꯇꯨꯝꯂꯦ꯫ ꯉꯥꯏꯍꯥꯛꯇꯪꯒꯤ ꯃꯇꯨꯡꯗ ꯃꯈꯣꯏ ꯌꯨꯝꯒꯤ ꯃꯤ ꯈꯨꯗꯤꯡꯃꯛ ꯏꯃꯨꯡꯗ ꯃꯥꯏꯕ ꯑꯗꯨꯅ ꯀꯧꯁꯤꯜꯂꯦ꯫ ꯑꯗꯨꯒ ꯃꯥꯏꯕ ꯈꯣꯃꯩꯅ ꯀꯥꯟꯇꯗ ꯑꯁꯨꯝꯅ ꯍꯥꯏꯔꯛꯑꯦ, "ꯏꯕꯨꯡꯉꯣ ꯀꯥꯟꯇ, ꯑꯩꯈꯣꯏꯒꯤꯗꯤ ꯇꯧꯕ ꯌꯥꯕ ꯊꯕꯛꯁꯤꯡ, ꯂꯥꯏ ꯈꯨꯔꯨꯝꯕꯁꯨ ꯄꯨꯟꯅ ꯂꯣꯏꯔꯦ꯫ ꯑꯁꯤꯒꯤ ꯊꯧꯗꯣꯛ ꯑꯁꯤꯗꯤ ꯗꯁꯥ ꯄꯥꯡꯗꯕ ꯃꯤꯗ ꯍꯦꯛꯇꯃꯛ ꯊꯣꯛꯀꯟꯕꯅꯤ꯫ ꯃꯤ ꯈꯨꯗꯤꯡꯃꯛ ꯍꯦꯛꯇ ꯂꯥꯏ ꯑꯣꯛꯅꯕ ꯅꯠꯇꯦ, ꯊꯦꯡꯅꯕ ꯅꯠꯇꯦ꯫ ꯑꯩꯅ ꯅꯉꯣꯟꯗ ꯋꯥ ꯈꯔꯗꯤ ꯍꯥꯏꯅꯤꯡꯉꯤ꯫ ꯅꯈꯣꯏꯒꯤ ꯃꯃꯥꯡꯒꯤ ꯏꯪꯈꯣꯜꯗ ꯊꯥꯔꯤꯕ ꯆꯨꯖꯥꯛ ꯄꯥꯝꯕꯤꯁꯤꯡ ꯑꯁꯦ ꯄꯨꯟꯅ ꯌꯥꯟꯊꯠꯂꯣ꯫ ꯅꯨꯃꯤꯗꯥꯡꯒꯤ ꯃꯇꯝꯗ ꯆꯨꯖꯥꯛ ꯄꯥꯝꯕꯤꯁꯤꯡ ꯑꯁꯤꯒꯤ ꯃꯈꯣꯡꯗ ꯃꯈꯣꯏꯒꯤ ꯁꯥꯟꯅꯐꯝ, ꯃꯈꯣꯏꯒꯤ ꯂꯥꯡꯐꯝ ꯍꯥꯏꯕꯗꯣ ꯑꯗꯨꯝ ꯑꯣꯏꯔꯦ꯫ ꯅꯪꯒꯤ ꯌꯨꯝ ꯑꯁꯤꯅ ꯃꯇꯥꯏ ꯑꯣꯏꯅ ꯂꯩꯔꯦ꯫ ꯑꯇꯣꯞꯄ ꯊꯪꯅꯕ ꯌꯨꯝꯁꯤꯡꯁꯨ ꯑꯁꯤꯗ ꯂꯩꯇꯕꯅꯤꯅ ꯅꯨꯃꯤꯗꯥꯡ ꯑꯊꯦꯡꯕ ꯃꯇꯝꯗꯕꯨꯗꯤ ꯀꯔꯤꯒꯨꯝꯕ ꯈꯔꯗꯤ ꯑꯗꯨꯝ ꯊꯣꯛꯀꯅꯤ, ꯊꯦꯡꯅꯒꯅꯤ꯫ ꯑꯩꯅꯕꯨꯗꯤ ꯐꯅꯌꯥꯝꯅ ꯐꯥꯖꯤꯜꯂꯕꯅꯤ, ꯊꯩꯔꯕꯅꯤ꯫ ꯑꯗꯨꯕꯨ ꯊꯥꯗꯣꯛꯈ꯭ꯔꯤꯕ ꯆꯠꯈ꯭ꯔꯤꯕꯁꯤꯡ ꯑꯁꯦ ꯀꯗꯥꯏꯗꯕꯨ ꯂꯩꯒꯅꯤ, ꯀꯗꯥꯏꯗꯕꯨ ꯂꯣꯠꯀꯅꯤ ꯍꯥꯏꯕ ꯆꯞ ꯆꯥꯅ ꯈꯪꯕ ꯉꯝꯗꯦ꯫ ꯌꯦꯡꯉꯨ ꯇꯨ, ꯃꯃꯥꯡꯒꯤ ꯑꯁꯤꯗꯁꯨ ꯋꯥ ꯌꯥꯝ ꯍꯧꯔꯤ꯫ ꯑꯁꯤꯒꯤ ꯃꯔꯛꯇꯁꯨ ꯅꯨꯃꯤꯗꯥꯡꯒꯤ ꯃꯇꯝꯗ ꯃꯈꯣꯏ ꯁꯥꯟꯅꯕꯅꯤ, ꯂꯩꯕꯅꯤ꯫ ꯑꯗꯨꯒ ꯑꯁꯣꯝ ꯃꯈꯥ ꯄꯥꯡꯅꯁꯨ ꯎꯕ꯭ꯔꯥ ꯌꯦꯡꯉꯨ, ꯎ ꯈꯔ ꯍꯧꯔꯤꯕꯁꯦ ꯑꯁ꯭ꯋꯥꯏꯗꯁꯨ ꯑꯗꯨꯝ ꯊꯣꯛꯄꯅꯤ꯫ ꯑꯗꯨꯕꯨ ꯑꯇꯩ ꯃꯇꯝꯗꯕꯨꯗꯤ ꯄꯥꯛ ꯄꯥꯛ ꯊꯣꯛꯄ ꯅꯠꯇꯦ꯫ ꯗꯁꯥ ꯄꯥꯡꯗꯕ ꯃꯤꯗ ꯃꯈꯣꯏꯁꯦ ꯊꯦꯡꯅꯒꯜꯂꯤ꯫ ꯅꯨꯡꯊꯤ ꯅꯣꯡꯃꯪꯕꯗ ꯃꯈꯣꯏ ꯊꯣꯛꯄꯅꯤ꯫ ꯑꯗꯨꯕꯨ ꯃꯈꯣꯏ ꯂꯩ ꯍꯥꯏꯗꯨꯅ ꯑꯩꯈꯣꯏ ꯀꯤꯒꯗꯕ ꯅꯠꯇꯦ, ꯊꯧꯅꯥ ꯐꯒꯗꯕꯅꯤ꯫ ꯇꯧꯕꯇꯕꯨ ꯆꯦꯛꯁꯤꯟꯕ ꯑꯃꯗꯤ ꯃꯊꯧ ꯇꯥꯏ꯫ ꯅꯨꯃꯤꯗꯥꯡꯒꯤ ꯃꯇꯝꯗ ꯇꯣꯏꯅ ꯊꯣꯛꯀꯅꯨ꯫ ꯌꯦꯅꯈꯥ ꯂꯨꯈꯥꯗꯁꯨ ꯊꯣꯛꯀꯅꯨ꯫ ꯀꯔꯤꯒꯨꯝꯕ ꯇꯉꯥꯏ ꯐꯗꯅ ꯊꯣꯛꯄ ꯇꯥꯔꯕꯁꯨ ꯃꯩ ꯑꯃꯗꯤ ꯌꯥꯎꯒꯗꯕꯅꯤ, ꯑꯗꯨꯒ ꯊꯣꯛꯀꯗꯕꯅꯤ꯫ ꯑꯩꯅ ꯍꯥꯏꯔꯤꯕꯁꯤꯡ ꯑꯁꯦ ꯐꯖꯅ ꯏꯜꯂꯨ꯫ ꯑꯗꯨꯒ ꯅꯪꯒꯤ ꯅꯨꯄꯤ ꯊꯝꯕꯥꯜ ꯑꯃꯗꯤ ꯅꯆꯥꯅꯨꯄꯤꯒꯤꯗꯃꯛꯇꯁꯨ ꯖꯟꯇ꯭ꯔ ꯁꯥꯅꯕ ꯇꯧꯁꯤ꯫ ꯇꯉꯥꯏ ꯐꯗꯅ ꯅꯪꯒꯤꯁꯨ ꯑꯃ ꯍꯥꯞꯁꯤ꯫" ꯀꯥꯟꯇꯁꯨ ꯍꯥꯏꯔꯤꯕꯁꯤꯡ ꯑꯗꯣ ꯂꯣꯏꯅ ꯌꯥꯔꯦ, ꯏꯜꯂꯦ꯫ ꯀꯥꯟꯇꯅ ꯑꯃꯨꯛ ꯃꯈꯥ ꯇꯥꯅ ꯑꯁꯨꯝꯅ ꯍꯪꯂꯛꯏ, "ꯃꯥꯃ, ꯑꯩ ꯀꯩꯅꯣꯝꯇꯒ ꯍꯪꯍꯧꯒꯦ꯫ ꯃꯥꯃꯅ ꯑꯩꯉꯣꯟꯗ ꯐꯖꯅ ꯍꯥꯏꯕꯤꯌꯨ꯫ ꯉꯔꯥꯡꯒꯤ ꯅꯨꯃꯤꯗꯥꯡꯁꯦ ꯑꯩꯈꯣꯏ ꯂꯩꯀꯥꯏ ꯑꯁꯤꯗ ꯃꯤ ꯁꯤꯕꯅꯤ꯫ ꯑꯩ ꯃꯤ ꯑꯁꯤꯕꯒꯤ ꯄꯣꯠꯂꯣꯏꯕ ꯌꯥꯎꯕ ꯆꯠꯂꯨꯏ꯫ ꯑꯗꯨꯕꯨ ꯄꯣꯠꯂꯣꯏꯐꯝꯒꯤ ꯃꯣꯡ ꯃꯅꯥꯛ ꯌꯧꯕ ꯃꯇꯝꯗ ꯑꯩꯉꯣꯟꯗ ꯊꯥꯖꯗꯕ ꯑꯀꯤꯕ ꯊꯧꯗꯣꯛ ꯈꯔꯗꯤ ꯑꯗꯨꯝ ꯊꯦꯡꯅꯩ꯫ ꯃꯥꯃꯒꯤ ꯅꯥꯛꯇ ꯂꯩꯔꯤꯕ ꯈꯨꯔꯥ ꯑꯁꯤꯒ ꯁꯛꯂꯣꯟ ꯂꯧꯗꯨꯅ ꯑꯩꯈꯣꯏꯅ ꯃꯪ ꯇꯧꯔꯤꯉꯩ ꯃꯇꯝ ꯑꯗꯨꯗꯅꯤ ꯇꯨꯔꯦꯜ ꯃꯄꯥꯟ ꯑꯗꯨꯒꯤ ꯁꯨꯛꯂꯕ ꯃꯣꯁꯣꯡ ꯑꯃꯒꯤ ꯃꯅꯥꯛꯇ ꯑꯩꯕꯨ ꯇꯠꯇꯅ ꯀꯧꯕꯅꯤ꯫ ꯑꯩꯁꯨ ꯈꯨꯔꯥ ꯑꯣꯏꯔꯕ ꯅꯤꯡꯗꯨꯅ ꯃꯥꯒꯤ ꯇꯨꯡ ꯏꯜꯂꯦ꯫ ꯃꯇꯝ ꯑꯗꯨꯗ ꯃꯥꯅ ꯑꯩꯉꯣꯟꯗ ꯆꯥꯍꯩꯗꯕ ꯄꯣꯠꯆꯩ ꯀꯌꯥ ꯑꯃ ꯑꯩꯒꯤ ꯃꯤꯠꯇꯕꯨꯗꯤ ꯆꯥꯅꯕ ꯑꯍꯥꯎꯕ ꯑꯣꯏꯅ ꯎꯍꯜꯂꯒ ꯑꯩꯉꯣꯟꯗ ꯄꯤꯔꯛꯈꯤ꯫ ꯑꯩꯁꯨ ꯈꯨꯔꯥꯅ ꯄꯤꯔꯤꯕꯅꯤ ꯈꯟꯗꯨꯅ ꯑꯗꯨꯝ ꯆꯥꯕꯅꯤ꯫ ꯑꯗꯨꯕꯨ ꯀꯣꯟꯅꯊꯪꯗꯗꯤ ꯑꯩꯍꯥꯛ ꯒ꯭ꯌꯥꯟ ꯃꯥꯡꯂꯒ ꯇꯥꯈꯤ꯫ ꯑꯩꯅ ꯃꯤꯠꯁꯤꯡꯂꯛꯄ ꯃꯇꯝꯗꯗꯤ ꯑꯩꯒꯤ ꯆꯤꯟꯗ ꯂꯩꯈꯣꯝ ꯂꯩꯅꯥꯡ ꯀꯌꯥ ꯑꯃꯁꯨ ꯇꯩꯔꯝꯃꯦ꯫ ꯅꯣꯡꯉꯥꯜꯂꯝꯗꯥꯏ ꯃꯇꯝ ꯑꯗꯣ ꯑꯩꯍꯥꯛ ꯇꯁꯦꯡꯅ ꯑꯃ ꯀꯤꯕꯅꯤ꯫ ꯀꯔꯤ ꯃꯇꯧꯅꯣ, ꯀꯔꯝꯅ ꯊꯣꯛꯈꯤꯕꯅꯣ ꯍꯥꯏꯕ ꯑꯩ ꯒ꯭ꯌꯥꯟ ꯇꯥꯈꯤꯕ ꯅꯠꯇꯦ꯫ ꯑꯩꯅ ꯀꯣꯏꯌꯦꯡ ꯌꯦꯡꯂꯛꯄꯗ ꯃꯤ ꯑꯁꯤꯕ ꯄꯣꯠꯂꯣꯏꯐꯝ ꯑꯗꯨꯗ ꯃꯁꯛ ꯈꯪꯗꯕ ꯅꯨꯄꯥ ꯑꯅꯤ ꯈꯛꯇꯪꯗꯤ ꯄꯣꯠꯂꯣꯏꯕ ꯌꯥꯎꯔꯒ ꯂꯩꯔꯝꯕꯗꯣ ꯑꯩꯒꯤ ꯃꯤꯠꯇ ꯎꯍꯜꯂꯦ꯫ ꯑꯩꯁꯨ ꯄꯣꯠꯂꯣꯏꯕ ꯂꯣꯏꯗ꯭ꯔꯤꯕꯩ ꯈꯟꯗꯨꯅ ꯃꯈꯣꯏꯒꯤ ꯃꯅꯥꯛ ꯇꯝꯅ ꯄꯔꯞ ꯄꯔꯞ ꯆꯪꯉꯦ꯫ ꯑꯗꯨꯒ ꯑꯩꯅ ꯋꯥ ꯀꯌꯥ ꯑꯃ ꯍꯥꯏꯕꯁꯨ ꯃꯈꯣꯏ ꯑꯅꯤꯅ ꯇꯥꯗꯦ꯫ ꯉꯥꯏꯍꯥꯛꯇꯪꯒꯤ ꯃꯇꯨꯡꯗ ꯄꯟꯕꯔ ꯇꯁꯦꯡꯅꯃꯛ ꯍꯪꯒꯣꯏꯔꯕ ꯇꯨꯀꯠꯆꯔꯕ ꯃꯤꯑꯣꯏꯕꯒꯤ ꯈꯣꯡ ꯃꯀꯛ ꯑꯃꯗꯤ ꯁꯔꯨ ꯀꯌꯥ ꯑꯃ ꯑꯩꯉꯣꯟꯗ ꯄꯤꯁꯤꯜꯂꯛꯈꯤ꯫ ꯊꯧꯗꯣꯛ ꯑꯗꯣ ꯑꯩ ꯍꯧꯖꯤꯛꯁꯨ ꯑꯩꯒꯤ ꯃꯤꯠꯃꯥꯡ ꯑꯁꯤꯗ ꯑꯗꯨꯝ ꯎꯔꯦ꯫ ꯀꯣꯟꯅ ꯈꯨꯔꯥꯈꯣꯏ ꯂꯥꯛꯄꯗꯒꯤ ꯑꯩꯅ ꯎꯔꯝꯂꯤꯕ ꯁꯛꯇꯝꯁꯤꯡ ꯑꯗꯣ ꯄꯨꯟꯅ ꯃꯥꯡꯈꯤ꯫ ꯑꯁꯤꯕꯨ ꯑꯩꯒꯤ ꯃꯈꯥ ꯇꯥꯕ ꯄꯨꯟꯁꯤꯗ ꯀꯔꯤꯕꯨ ꯊꯣꯛꯀꯗꯒꯦ? ꯑꯃꯨꯛꯇ ꯍꯥꯏꯕꯤꯔꯝꯃꯨ꯫ ꯑꯩꯒꯤ ꯏꯁꯥꯁꯦ ꯄꯥꯈꯠꯄꯅꯁꯨ ꯌꯥꯗ꯭ꯔꯕꯅꯦ꯫ ꯑꯗꯨꯒ ꯑꯩꯒꯤ ꯅꯨꯄꯤ ꯊꯝꯕꯥꯜꯁꯦ ꯃꯁꯥ ꯂꯨꯝꯂꯕꯅꯦ꯫ ꯍꯌꯦꯡ ꯃꯥꯒꯤ ꯑꯉꯥꯡ ꯑꯗꯨꯗ ꯀꯔꯤꯒꯨꯝꯕ ꯐꯠꯇ ꯅꯨꯡꯗꯗꯤ ꯊꯣꯛꯂꯣꯏꯗ꯭ꯔꯥ? ꯃꯥꯒꯤ ꯋꯥꯗꯣ ꯃꯥꯏꯕ ꯈꯨꯃꯩꯅ ꯃꯨꯟꯅ ꯇꯥꯔꯦ꯫ ꯑꯗꯨꯒ ꯇꯞꯅ ꯑꯃꯨꯛ ꯈꯨꯝꯃꯦ, "ꯑꯩꯅ ꯍꯥꯏꯕꯗꯨꯅꯤ, ꯅꯪꯒꯤ ꯏꯪꯈꯣꯜ ꯑꯁꯦ ꯃꯈꯣꯏ ꯃꯌꯥꯝꯒꯤꯗꯤ ꯁꯥꯟꯅꯐꯝ ꯍꯥꯏꯕꯗꯨ ꯑꯣꯏꯔꯦ꯫ ꯃꯤꯕꯨ ꯁꯤꯔꯕꯗꯤ ꯃꯈꯣꯏꯒꯤꯗꯤ ꯑꯃꯨꯛꯀ ꯍꯦꯟꯅ ꯍꯔꯥꯎꯖꯕꯅꯤ, ꯅꯨꯡꯉꯥꯏꯖꯕꯅꯤ꯫ ꯅꯪꯒꯤ ꯏꯪꯈꯣꯜꯇꯗ ꯅꯠꯇꯅ ꯂꯩꯀꯥꯏ ꯑꯁꯤꯗ ꯃꯈꯣꯏ ꯀꯌꯥ ꯑꯃꯁꯨ ꯁꯥꯟꯅꯔꯝꯒꯅꯤ, ꯆꯠꯂꯝꯒꯅꯤ꯫ ꯑꯗꯨꯕꯨ ꯅꯪꯉꯣꯟꯗ ꯈꯨꯗꯣꯡꯊꯤꯕ ꯇꯥꯔꯤꯕꯁꯤꯅ ꯅꯪꯒꯤ ꯗꯁꯥ ꯄꯥꯡꯗꯕꯒꯤꯅꯤ꯫ ꯑꯁꯤꯒꯨꯝꯕ ꯑꯣꯛꯅꯕꯁꯦ ꯃꯇꯝ ꯆꯥꯅ ꯊꯦꯡꯅꯍꯧꯗ꯭ꯔꯕ, ꯃꯇꯝ ꯆꯥꯅ ꯌꯦꯡꯍꯧꯗꯕ ꯇꯥꯔꯕꯗꯤ ꯃꯤ ꯑꯗꯣ ꯉꯥꯎꯔꯒ ꯆꯠꯄꯁꯨ ꯑꯗꯨꯝ ꯌꯥꯎꯔꯤꯕꯅꯤ꯫ ꯑꯗꯨꯅ ꯆꯦꯛꯁꯤꯟꯕ ꯍꯥꯏꯕꯁꯦ ꯈ꯭ꯋꯥꯏꯗꯒꯤ ꯃꯔꯨ ꯑꯣꯏꯕꯅꯤ꯫ ꯐꯔꯦ, ꯐꯔꯦ, ꯑꯩꯁꯨ ꯆꯠꯅꯕ ꯇꯧꯔꯒꯦ꯫ ꯉꯁꯤꯒꯤ ꯅꯨꯃꯤꯠꯇ ꯑꯥꯗꯒꯤ ꯃꯃꯥꯡꯇ ꯃꯃꯥꯡ ꯊꯪꯕꯗ ꯍꯧꯔꯤꯕ ꯆꯨꯖꯥꯛ ꯄꯥꯝꯕꯤꯁꯤꯡ ꯑꯁꯦ ꯇꯪꯈꯥꯏ ꯑꯃꯔꯣꯝꯗꯤ ꯌꯥꯟꯊꯠꯂꯣ꯫" ꯑꯁꯨꯝꯅ ꯃꯥꯏꯕ ꯈꯨꯃꯩꯅ ꯀꯥꯟꯇꯗ ꯋꯥꯔꯤ ꯀꯌꯥ ꯑꯃ ꯁꯥꯔꯝꯂꯕꯒꯤ ꯇꯨꯡꯗ ꯈꯨꯔꯥ ꯑꯃꯗꯤ ꯃꯥꯏꯕ ꯈꯨꯃꯩ ꯃꯈꯣꯏ ꯑꯅꯤꯃꯛ ꯆꯠꯂꯒꯦ ꯍꯥꯏꯔꯝꯂꯒ ꯊꯣꯡꯒꯥꯜ ꯇꯝꯅ ꯊꯣꯛꯈꯤ꯫ ꯍꯧꯖꯤꯛꯇꯤ ꯀꯥꯟꯇ, ꯊꯝꯕꯥꯜ, ꯃꯥꯒꯤ ꯃꯃꯥ ꯑꯃꯗꯤ ꯃꯅꯥꯎꯅꯨꯄꯥꯁꯨ ꯄꯨꯟꯅ ꯂꯩꯃꯤꯟꯅꯔꯤ꯫ ꯃꯈꯣꯏ ꯃꯁꯦꯟ ꯋꯥꯔꯤ ꯀꯌꯥ ꯑꯃ ꯁꯥꯟꯅꯩ, ꯈꯟꯅꯩ꯫ ꯀꯥꯟꯇꯒꯤ ꯃꯅꯥꯎꯅꯨꯄꯥ ꯑꯗꯨꯅ ꯄꯥꯈꯠ ꯄꯥꯈꯠꯅ ꯀꯥꯟꯇꯗ ꯍꯥꯏꯔꯤ, "ꯇꯥꯃꯣ, ꯏꯇꯩꯃꯁꯨ ꯃꯁꯥ ꯉꯝꯗꯕꯅꯤꯅ ꯃꯇꯝ ꯈꯔꯗꯤ ꯑꯩꯈꯣꯏꯁꯦ ꯑꯥꯗ ꯂꯩꯕꯅ ꯐꯔꯣꯏꯗ꯭ꯔꯥ? ꯃꯃꯥꯅꯁꯨ ꯍꯥꯏꯔꯕꯅꯤ꯫" ꯀꯥꯟꯇꯅ ꯑꯃ ꯈꯨꯝꯃꯤ, "ꯀꯩꯁꯨꯝ ꯇꯧꯔꯣꯏꯗ, ꯅꯈꯣꯏ ꯃꯌꯥꯝ ꯂꯩꯔꯤꯕꯁꯤꯕꯨ ꯌꯥꯝꯅ ꯀꯟꯅ ꯂꯥꯞꯅꯕ ꯌꯨꯝꯁꯨ ꯅꯠꯇꯦ꯫ ꯀꯩꯁꯨꯝ ꯇꯧꯔꯣꯏ꯫ ꯃꯥꯏꯕꯗꯨꯅ ꯍꯥꯏꯔꯝꯂꯤꯕꯗꯨꯅꯤ, ꯃꯃꯥꯡꯗ ꯍꯧꯔꯤꯕ ꯆꯨꯖꯥꯛ ꯄꯥꯝꯕꯤꯁꯤꯡ ꯑꯁꯦ ꯑꯩ ꯄꯨꯟꯅ ꯌꯥꯟꯊꯠꯂꯒꯦ꯫ ꯗꯁꯥ ꯄꯥꯡꯗꯕꯒꯤ ꯅꯨꯃꯤꯗꯥꯡ ꯊꯣꯛꯂꯨꯕꯗ ꯊꯦꯡꯅꯕꯅꯦ꯫ ꯍꯟꯗꯛꯇꯤ ꯀꯩꯁꯨꯝ ꯇꯧꯔꯣꯏꯗ꯫" ꯑꯁꯨꯝꯅ ꯃꯅꯥꯎ ꯅꯨꯄꯥꯅ ꯍꯥꯏꯔꯤꯕ ꯋꯥꯗꯣ ꯀꯥꯟꯇꯅ ꯈꯦꯠꯇꯣꯛꯏ꯫ ꯑꯗꯨꯒ ꯉꯥꯏꯍꯥꯛꯇꯪꯒꯤ ꯃꯇꯨꯡꯗꯒꯤꯗꯤ ꯃꯅꯥꯎ ꯅꯨꯄꯥ ꯑꯃꯗꯤ ꯃꯃꯥꯁꯨ ꯃꯌꯨꯝꯗ ꯍꯟꯈ꯭ꯔꯦ꯫ ꯀꯥꯟꯇ ꯃꯥꯒꯤ ꯅꯨꯄꯤ ꯊꯝꯕꯥꯜ ꯑꯃꯗꯤ ꯃꯆꯥꯅꯨꯄꯤ ꯑꯗꯨꯒ ꯄꯨꯟꯅ ꯂꯩꯔꯤ꯫ ꯊꯝꯕꯥꯜꯅ ꯃꯥꯒꯤ ꯃꯆꯥꯅꯨꯄꯤꯅ ꯇꯨꯝꯂꯤꯕꯗꯣ ꯃꯨꯟꯅ ꯌꯦꯡꯉꯤ꯫ ꯑꯗꯨꯒ ꯃꯥꯒꯤ ꯂꯥꯏꯕꯛꯇ ꯇꯞꯅ ꯇꯞꯅ ꯅꯥꯟꯊꯕꯤꯔꯝꯃꯦ꯫ ꯀꯥꯟꯇꯅ ꯊꯝꯕꯥꯜꯗ ꯍꯥꯏꯔꯦ, "ꯆꯠꯂꯣ, ꯆꯥꯛ ꯊꯣꯡꯅꯕ ꯊꯧꯔꯥꯡ ꯇꯧꯔꯨꯔꯣ꯫ ꯑꯩ ꯑꯉꯥꯡꯁꯤꯒꯤ ꯃꯅꯥꯛꯇ ꯂꯩꯍꯧꯒꯦ꯫ ꯑꯩꯅ ꯃꯥꯕꯨ ꯉꯥꯛꯇꯪ ꯁꯪꯍꯧꯔꯒꯦ꯫" ꯑꯁꯨꯝꯅ ꯍꯥꯏꯔꯛꯄꯗꯒꯤ ꯊꯝꯕꯥꯜꯁꯨ ꯆꯥꯛ ꯊꯣꯡꯅꯕꯒꯤꯗꯃꯛꯇ ꯊꯕꯛ ꯂꯣꯏꯁꯤꯟꯕ ꯆꯠꯈꯤ꯫ ꯀꯥꯟꯇ ꯃꯆꯥꯅꯨꯄꯤ ꯑꯗꯨꯒꯤ ꯃꯥꯏꯊꯣꯡꯕꯨ ꯃꯨꯟꯅ ꯌꯦꯡꯉꯤ꯫ ꯑꯗꯨꯒ ꯋꯥꯈꯜ ꯅꯨꯡꯉꯥꯏꯇ ꯅꯨꯡꯉꯥꯏꯇ ꯃꯥꯒꯤ ꯂꯥꯏꯕꯛꯇ ꯅꯥꯟꯊꯕꯤꯔꯒ, "ꯏꯕꯦꯝꯃ, ꯅꯪꯁꯦ ꯑꯣꯟꯊꯣꯛꯅ ꯂꯥꯏꯕꯛ ꯊꯤꯗꯀꯣ꯫ ꯄꯨꯝꯅꯃꯛꯁꯤꯡ ꯑꯁꯦ ꯑꯩꯅ ꯃꯊꯣꯡ ꯆꯥꯔꯨꯗꯕ, ꯑꯩꯅ ꯉꯥꯎꯁꯤꯟꯅꯔꯨꯕꯗꯒꯤ ꯇꯧꯔꯤꯕꯅꯤ꯫ ꯅꯃꯥ ꯅꯆꯥꯅ ꯉꯔꯥꯡꯒꯤ ꯅꯨꯃꯤꯗꯥꯡ ꯑꯗꯨꯗ ꯀꯔꯤꯒꯨꯝꯕ ꯊꯣꯛꯂꯝꯗꯕ ꯇꯥꯔꯕꯗꯤ ꯉꯁꯤꯒꯤ ꯊꯦꯡꯅꯔꯤꯕ ꯊꯧꯗꯣꯛꯁꯤꯡ ꯑꯁꯦ ꯊꯣꯛꯂꯝꯗꯕ ꯌꯥꯕꯅꯤ꯫ ꯑꯗꯨꯕꯨ ꯍꯧꯈ꯭ꯔꯕꯗꯤ ꯍꯧꯈ꯭ꯔꯦ꯫ ꯃꯇꯨꯡ ꯇꯥꯕ ꯄꯨꯟꯁꯤꯗꯗꯤ ꯅꯃꯥ ꯅꯆꯥꯕꯨ ꯑꯩꯅ ꯋꯥꯍꯜꯂꯔꯣꯏ, ꯅꯨꯡꯉꯥꯏꯅ ꯊꯝꯕꯤꯔꯒꯅꯤ꯫" ꯑꯁꯨꯝꯅ ꯍꯥꯏꯔꯒ ꯀꯥꯟꯇꯅ ꯃꯆꯥꯅꯨꯄꯤ ꯑꯗꯨꯒꯤ ꯂꯥꯏꯕꯛꯇ ꯇꯞꯅ ꯅꯥꯟꯊꯔꯛꯄꯅꯤ꯫ ꯑꯗꯨꯕꯨ ꯃꯥꯅ ꯍꯦꯛ ꯅꯥꯟꯊꯔꯛꯄꯒ ꯃꯆꯥꯅꯨꯄꯤ ꯑꯗꯨꯅ ꯃꯤꯠ ꯈꯪꯄꯥꯡ ꯄꯥꯡꯊꯣꯔꯛꯄꯒ ꯇꯥꯟ ꯆꯞ ꯆꯥꯅꯕꯅꯤ꯫ ꯀꯥꯟꯇ ꯇꯁꯦꯡꯅꯃꯛ ꯈꯪꯄ꯭ꯔꯦꯛ ꯈꯪꯕꯅꯤ꯫ ꯃꯥꯅ ꯑꯁꯨꯝꯅ ꯈꯜꯂꯤꯉꯩ ꯃꯇꯝ ꯑꯗꯨꯗ ꯃꯆꯥꯅꯨꯄꯤ ꯑꯗꯨꯅ ꯀꯥꯟꯇꯒꯤ ꯃꯈꯨꯠꯇ ꯇꯥꯞ ꯌꯥꯜꯂꯦ꯫ ꯑꯗꯨꯒ ꯈꯣꯟꯖꯦꯜ ꯈꯔ ꯋꯥꯡꯅ ꯅꯨꯄꯤ ꯃꯆꯥ ꯑꯗꯨꯅ ꯀꯥꯟꯇꯗ ꯃꯨꯟꯅ ꯌꯦꯡꯂꯒ ꯑꯁꯨꯝꯅ ꯑꯃꯨꯛ ꯍꯥꯏꯔꯛꯄꯅꯤ, "ꯍꯧꯖꯤꯛꯇꯤ ꯀꯅꯥꯁꯨ ꯂꯩꯇ꯭ꯔꯦ꯫ ꯅꯪꯅ ꯑꯩꯕꯨ ꯇꯥꯟꯊꯣꯛꯅꯕꯒꯤꯗꯃꯛꯇ ꯃꯥꯏꯕ ꯀꯧꯕꯅꯤ꯫ ꯑꯗꯨꯕꯨ ꯑꯩꯗꯤ ꯀꯩꯗꯧꯅꯨꯡꯗ ꯆꯠꯂꯣꯏ ꯍꯥꯏꯕꯁꯦ ꯅꯪ ꯀꯥꯎꯒꯅꯨ꯫ ꯉꯁꯤꯗꯤ ꯅꯪꯒꯤ ꯃꯇꯝꯁꯨ ꯂꯣꯏꯔꯒꯅꯤ꯫" ꯋꯥꯍꯩꯁꯤ ꯍꯥꯏꯗꯨꯅ ꯅꯨꯄꯤ ꯃꯆꯥ ꯑꯗꯨꯅ ꯃꯃꯤꯠ ꯃꯅꯥ ꯏꯔꯥꯎ ꯂꯥꯎꯊꯣꯛꯂꯒ ꯀꯥꯟꯇꯗ ꯃꯨꯟꯅ ꯌꯦꯡꯂ ꯌꯦꯡꯂꯒ ꯑꯗꯨꯝ ꯅꯣꯛꯂꯦ꯫ ꯃꯥꯅ ꯅꯣꯛꯄꯗꯣ ꯃꯃꯥꯁꯨ ꯇꯥꯔꯕꯅꯤ꯫ ꯃꯃꯥꯁꯨ ꯀꯔꯤ ꯇꯧꯔꯕꯅꯣ ꯍꯥꯏꯗꯨꯅ ꯄ꯭ꯔꯞ ꯄ꯭ꯔꯞ ꯆꯪꯂꯛꯏ꯫ ꯑꯗꯨꯕꯨ ꯃꯆꯥꯅꯨꯄꯤ ꯑꯗꯨꯅ ꯀꯥꯟꯇꯒꯤ ꯃꯈꯨꯠꯇ ꯌꯥꯜꯂꯒ ꯃꯥꯅ ꯇꯧꯔꯤꯕ ꯃꯑꯣꯡꯁꯤꯡ ꯑꯗꯨꯕꯨ ꯃꯃꯥ ꯑꯗꯨꯅ ꯎꯕ ꯃꯇꯝꯗ ꯃꯍꯥꯛ ꯇꯁꯦꯡꯅꯃꯛ ꯄꯥꯈꯠꯄꯅꯤ, ꯀꯤꯁꯨ ꯀꯤꯕꯅꯤ꯫ ꯊꯝꯕꯥꯜꯅ ꯃꯥꯒꯤ ꯅꯨꯄꯥꯗ ꯌꯥꯝꯅ ꯄꯥꯈꯠꯅ ꯑꯁꯨꯝꯅ ꯍꯥꯏꯔꯝꯃꯤ, "ꯅꯤꯄꯥ, ꯅꯤꯄꯥ, ꯑꯉꯥꯡꯁꯤ ꯀꯩꯅꯣꯝꯃ ꯇꯧꯔꯦ꯫ ꯅꯤꯄꯥ, ꯑꯉꯥꯡꯁꯤ ꯀꯩꯅꯣꯝꯃ ꯇꯧꯔꯦ꯫" ꯑꯁꯨꯝꯅ ꯍꯥꯏꯔꯒ ꯃꯥꯒꯤ ꯅꯨꯄꯥꯕꯨ ꯂꯦꯡꯍꯜꯂꯦ꯫ ꯑꯗꯨꯕꯨ ꯍꯧꯖꯤꯛꯇꯤ ꯑꯉꯥꯡ ꯑꯗꯨꯅ ꯀꯥꯟꯇꯒꯤ ꯃꯈꯨꯠ ꯑꯗꯨꯕꯨ ꯀꯟꯅ ꯆꯤꯛꯈ꯭ꯔꯕꯅꯤ꯫ ꯂꯦꯡ ꯑꯣꯠꯄ ꯉꯝꯗ꯭ꯔꯕꯅꯤ꯫ ꯀꯥꯟꯇꯁꯨ ꯆꯩꯅꯥꯈꯣꯜ ꯑꯗꯨꯅ ꯈꯥꯡꯕ ꯉꯝꯗꯕꯗꯒꯤ ꯀꯟꯅ ꯀꯟꯅ ꯂꯥꯎꯔꯛꯏ꯫ ꯅꯨꯄꯤ ꯃꯆꯥ ꯑꯗꯨꯗꯤ ꯄꯥꯛ ꯊꯥꯗꯣꯛꯇꯦ, ꯑꯗꯨꯝ ꯆꯤꯛꯂꯤ꯫ ꯃꯃꯤꯠ ꯃꯅꯥ ꯏꯔꯥꯎ ꯂꯥꯎꯊꯣꯛꯂꯒ ꯀꯥꯟꯇꯒꯤ ꯌꯦꯠ ꯊꯪꯕ ꯈꯨꯠ ꯑꯗꯣ ꯀꯟꯅ ꯀꯟꯅ ꯆꯤꯛꯄꯅꯤ꯫ ꯀꯥꯟꯇꯁꯨ ꯑꯣꯏ ꯊꯪꯕ ꯈꯨꯠ ꯑꯗꯨꯅ ꯀꯥꯡꯊꯣꯜ ꯑꯗꯨꯗ ꯀꯟꯅ ꯀꯟꯅ ꯊꯥꯕꯅꯤ꯫ "ꯑꯩ ꯁꯤꯔꯦ, ꯑꯩ ꯁꯤꯔꯦ, ꯑꯩꯕꯨ ꯀꯟꯕꯤꯌꯨ" ꯍꯥꯏꯗꯨꯅ ꯂꯥꯎꯕꯅꯤ꯫ ꯃꯥꯒꯤ ꯅꯨꯄꯤ ꯊꯝꯕꯥꯜꯅ ꯀꯥꯟꯇꯒꯤ ꯃꯈꯨꯠ ꯑꯗꯨꯕꯨ ꯄꯥꯏꯗꯨꯅ ꯀꯟꯅ ꯆꯤꯡꯊꯣꯛꯅꯕ ꯍꯣꯠꯅꯩ꯫ ꯑꯗꯨꯕꯨ ꯆꯤꯡꯊꯣꯛꯄꯗꯤ ꯉꯝꯗ꯭ꯔꯦ꯫ ꯉꯥꯏꯍꯥꯛꯇꯪꯒꯤ ꯃꯇꯨꯡꯗ ꯀꯥꯟꯇꯒꯤ ꯃꯆꯥꯅꯨꯄꯤ ꯑꯃꯗꯤ ꯃꯥꯒꯤ ꯅꯨꯄꯤ ꯊꯝꯕꯥꯜꯅ ꯀꯥꯟꯇꯕꯨ ꯀꯟꯅ ꯀꯟꯅ ꯂꯦꯡꯍꯜꯂꯛꯑꯦ꯫ ꯀꯥꯟꯇꯗꯤ ꯀꯥꯡꯊꯣꯜ ꯑꯗꯨꯗ ꯃꯀꯣꯛꯇꯨ ꯎꯞꯁꯤꯜꯂꯒ ꯃꯈꯨꯠ ꯑꯗꯨꯅ ꯀꯥꯡꯊꯣꯟꯗ ꯀꯟꯅ ꯀꯟꯅ ꯊꯤꯜꯂꯒ ꯂꯩꯔꯤꯕꯅꯤ꯫ ꯃꯈꯣꯏ ꯑꯅꯤꯅ ꯑꯗꯨꯝ ꯂꯦꯡꯍꯜꯂꯛꯄꯗꯒꯤ ꯀꯥꯟꯇ ꯀꯣꯟꯅꯊꯪꯗ ꯒ꯭ꯌꯥꯟ ꯇꯥꯔꯛꯑꯦ꯫ ꯒ꯭ꯌꯥꯟ ꯇꯥꯔꯛꯄ ꯃꯇꯝꯗ "ꯍꯥ, ꯍꯥ, ꯍꯥ" ꯑꯁꯨꯝꯅꯅꯤ ꯃꯥꯅ ꯇꯧꯔꯤꯕ꯫ ꯃꯥꯒꯤ ꯅꯨꯄꯤ ꯊꯝꯕꯥꯜꯅ ꯍꯪꯉꯦ, "ꯀꯩꯗꯧꯔꯒꯦ? ꯆꯥꯛ ꯊꯣꯡꯉꯨ ꯍꯥꯏꯔꯝꯂꯒ ꯅꯪꯅ ꯁꯤꯗ ꯑꯃꯨꯛ ꯄꯥꯛꯊꯔꯒ ꯇꯧꯔꯤꯕꯁꯤꯅ ꯀꯔꯤꯅꯣ?" ꯑꯗꯨꯝꯅ ꯍꯥꯏꯔꯛꯄꯗ ꯀꯥꯟꯇ ꯏꯃꯨꯡ ꯑꯗꯨꯒꯤ ꯑꯀꯣꯏꯕꯗ ꯀꯣꯏꯌꯦꯡ ꯌꯦꯡꯉꯤ꯫ ꯑꯗꯨꯒ ꯃꯥꯒꯤ ꯃꯅꯥꯛꯇ ꯐꯝꯂꯤꯕꯤ ꯃꯆꯥꯅꯨꯄꯤ ꯑꯗꯨꯕꯨ ꯎꯕꯗ ꯀꯥꯟꯇ ꯑꯃꯨꯛꯀꯁꯨ ꯈꯪꯄ꯭ꯔꯦꯛ ꯈꯪꯕꯅꯤ꯫ ꯃꯆꯥꯅꯨꯄꯤ ꯑꯗꯨꯕꯨ ꯇꯞꯅ ꯅꯥꯟꯊꯔꯒ ꯀꯥꯟꯇꯅ ꯍꯥꯏꯔꯛꯏ, "ꯏꯕꯦꯝꯃ, ꯅꯪ ꯀꯩꯁꯨꯝ ꯇꯧꯗ꯭ꯔꯕ꯭ꯔꯥ? ꯅꯪ ꯐꯔꯕ꯭ꯔꯥ?" ꯃꯃꯥꯅ ꯑꯃꯨꯛ ꯈꯨꯝꯃꯦ, "ꯑꯉꯥꯡꯁꯦ ꯅꯨꯡꯉꯥꯏꯅ ꯇꯨꯝꯖꯔꯝꯕꯅꯤ꯫ ꯅꯪꯅ ꯑꯗꯨꯅ ꯄꯥꯛꯊꯔꯒ ꯂꯥꯎꯕꯗꯒꯤ ꯑꯉꯥꯡꯁꯤꯁꯨ ꯈꯪꯗꯨꯅ ꯍꯧꯒꯠꯂꯛꯂꯕꯅꯤ꯫ ꯅꯠꯇꯦ, ꯅꯪꯕꯨ ꯀꯔꯤ ꯎꯔꯒꯦ? ꯀꯔꯤ ꯊꯦꯡꯅꯔꯒꯦ?" ꯀꯥꯟꯇꯅ ꯁꯣꯔ ꯇꯞꯅ ꯍꯣꯜꯂꯒ ꯑꯁꯨꯝꯅ ꯈꯨꯝꯃꯦ, "ꯏꯁ, ꯑꯩꯗꯤ ꯅꯪꯉꯣꯟꯗ ꯆꯥꯛ ꯊꯣꯡꯉꯨ ꯍꯥꯏꯔꯝꯂꯒ ꯑꯉꯥꯡꯒꯤ ꯁꯪꯕꯅꯤ꯫ ꯑꯗꯨꯕꯨ ꯋꯥꯈꯜ ꯑꯃꯗ ꯈꯜꯂꯒ ꯑꯩꯗꯤ ꯇꯨꯝꯈ꯭ꯔꯕ ꯖꯥꯠꯅꯤꯗꯅ꯫ ꯈꯪꯗꯦ, ꯇꯝꯍꯩꯕ ꯃꯪ ꯅꯠꯇꯦ ꯍꯧꯖꯤꯛꯀ ꯊꯣꯛꯂꯤꯕ ꯊꯧꯗꯣꯛ ꯑꯗꯣ꯫ ꯍꯦ ꯏꯁꯣꯔ, ꯑꯁꯤꯒꯨꯝꯕ ꯊꯧꯗꯣꯛꯁꯦ ꯑꯩꯈꯣꯏꯒꯤ ꯏꯃꯨꯡ ꯑꯁꯤꯗ ꯑꯃꯨꯛ ꯍꯟꯅ ꯊꯣꯛꯇꯕ ꯑꯣꯏꯍꯟꯕꯤꯌꯨꯀꯣ꯫" ꯑꯁꯨꯝꯅ ꯍꯥꯏꯔꯒ ꯀꯥꯟꯇꯅ ꯃꯈꯨꯠ ꯑꯅꯤ ꯂꯣꯟꯅꯔꯒ ꯅꯣꯡꯄꯣꯛꯂꯣꯝꯗ ꯈꯨꯔꯨꯝꯂꯝꯃꯤ꯫ ꯃꯥꯒꯤ ꯅꯨꯄꯤꯅ ꯍꯪꯉꯤ, "ꯑꯗꯣ ꯀꯔꯤꯅꯣꯕ ꯅꯪꯅ ꯊꯦꯡꯅꯔꯤꯕ ꯑꯗꯨꯕꯣ?" ꯀꯥꯟꯇꯅ ꯈꯨꯝꯃꯤ, "ꯍꯥꯏꯗꯣꯛꯄ ꯌꯥꯗꯦ꯫ ꯅꯨꯄꯤ, ꯆꯥꯛ ꯁꯠ ꯁꯠ ꯂꯣꯏꯁꯤꯜꯂꯣ꯫ ꯑꯩ ꯆꯨꯖꯥꯛ ꯄꯥꯝꯕꯤꯁꯤꯡ ꯑꯁꯦ ꯌꯥꯜꯂꯨꯔꯒꯦ꯫" ꯑꯁꯨꯝꯅ ꯍꯥꯏꯔꯝꯂꯒ ꯀꯥꯟꯇ ꯐꯨꯛ ꯍꯧꯒꯠꯂꯦ꯫ ꯑꯗꯨꯒ ꯊꯥꯡ ꯑꯃ ꯄꯥꯏꯔꯒ ꯃꯃꯥꯡꯂꯣꯝꯗ ꯍꯧꯔꯤꯕ ꯆꯨꯖꯥꯛ ꯄꯥꯝꯕꯤꯁꯤꯡ ꯑꯗꯨꯕꯨ ꯌꯥꯟꯕ ꯆꯠꯈꯤ꯫ ꯋꯥꯔꯤ ꯑꯁꯤꯗꯤ ꯇꯁꯦꯡꯅꯃꯛ ꯂꯣꯏꯕꯗꯤ ꯅꯠꯇꯦ꯫ ꯑꯍꯥꯟꯕ ꯁꯤꯖꯟꯒꯤ ꯑꯣꯏꯅ ꯃꯇꯥꯡ ꯑꯁꯤꯗ ꯋꯥꯔꯤ ꯂꯣꯏꯖꯔꯦ꯫ ꯑꯁꯤꯒꯤ ꯃꯈꯥ ꯇꯥꯕ ꯋꯥꯔꯤꯁꯤꯡ ꯑꯩꯈꯣꯏꯒꯤ ꯑꯏꯕꯁꯤꯡꯅ ꯌꯥꯝꯅ ꯀꯟꯅ ꯏꯔꯤ꯫ ꯌꯥꯝꯅ ꯊꯨꯅꯃꯛ ꯐꯣꯡꯅꯕ ꯇꯧꯖꯔꯒꯅꯤ꯫ ꯀꯥꯟꯇꯒꯤ ꯅꯨꯄꯤꯅ ꯊꯥ ꯁꯨꯔꯛꯄ, ꯑꯉꯥꯡ ꯎꯅꯔꯝꯗꯥꯏ ꯃꯇꯝ ꯌꯧꯔꯛꯄꯗ ꯀꯔꯤ ꯀꯔꯤ ꯈꯨꯗꯣꯡꯊꯤꯕ ꯇꯥꯈꯤꯕ, ꯀꯔꯤ ꯀꯔꯤ ꯊꯧꯗꯣꯛ ꯑꯃꯨꯛ ꯊꯦꯡꯅꯈꯤꯕ ꯊꯣꯛꯈꯤꯕ ꯍꯥꯏꯕꯗꯣ ꯃꯌꯥꯝ ꯄꯨꯝꯅꯃꯛꯅ ꯃꯇꯝ ꯈꯔꯗꯤ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫